ꯅꯨꯃꯤꯠ ꯅꯤꯅꯤꯒꯤ ꯈꯣꯡꯆꯠꯇ Union Minister of State Consumer Affair, Food and Public Distribution ꯅꯤꯃꯨꯕꯦꯟ ꯖꯌꯟꯇꯤꯕꯥꯏ ꯕꯝꯕꯥꯅꯤꯌꯥ ꯉꯁꯤ ꯏꯝꯐꯥꯜꯒꯤ ꯕꯤꯔ ꯇꯤꯀꯦꯟꯗ꯭ꯔꯖꯤꯠ ꯏꯝꯐꯥꯜ ꯏꯟꯇꯔꯅꯦꯁꯅꯦꯜ ꯑꯦꯌꯔꯄꯣꯔꯠꯇ ꯊꯨꯡꯂꯈꯤꯕꯒ ꯂꯣꯏꯅꯅ ꯕꯤꯁꯅꯨꯄꯨꯔ ꯗꯤꯁꯇ꯭ꯔꯤꯛꯇ ꯂꯩꯕ ꯂꯣꯛꯇꯥꯛ ꯄꯥꯠꯇ ꯆꯠꯇꯨꯅ ꯗꯤꯁꯇ꯭ꯔꯤꯛ ꯑꯗꯨꯗ ꯄꯥꯏꯈꯠꯄ ꯇꯣꯉꯥꯟ ꯇꯣꯉꯥꯟꯕ ꯅꯦꯁꯅꯦꯜ ꯄ꯭ꯔꯣꯖꯦꯛꯠꯁꯤꯡ ꯑꯃꯗꯤ ꯁꯦꯟꯇꯔ ꯁ꯭ꯄꯣꯟꯁꯔ ꯁ꯭ꯀꯤꯝꯁꯤꯡꯒꯤ ꯃꯈꯥꯗ ꯄꯥꯏꯈꯠꯄ ꯊꯕꯛ ꯊꯧꯔꯝꯁꯤꯡ ꯍꯛꯊꯦꯡꯅꯅ ꯌꯦꯡꯁꯤꯟꯈ꯭ꯔꯦ꯫ ꯌꯨꯅꯤꯌꯟ ꯃꯤꯅꯤꯁꯇꯔ ꯑꯣꯐ ꯁ꯭ꯇꯦꯠ ꯅꯤꯃꯨꯕꯦꯟ ꯖꯌꯟꯇꯤꯕꯥꯏ ꯕꯝꯕꯥꯅꯤꯌꯥ ꯕꯤꯔ ꯇꯤꯀꯦꯟꯗ꯭ꯔꯖꯤꯠ ꯏꯝꯐꯥꯜ ꯏꯟꯇꯔꯅꯦꯁꯅꯦꯜ ꯑꯦꯌꯔꯄꯣꯔꯠꯇ ꯊꯨꯡꯂꯛꯄꯗ ꯁ꯭ꯇꯦꯠ ꯑꯁꯤꯒꯤ ꯀꯥꯐ ꯑꯦꯟ PD minister Leishangthem ꯁꯨꯁꯤꯟꯗ꯭ꯔꯣ ꯑꯃꯗꯤ ꯗꯤꯄꯥꯔꯠꯃꯦꯟꯠꯀꯤ ꯃꯤꯑꯣꯏꯁꯤꯡꯅ ꯇꯔꯥꯝꯅ ꯑꯣꯛꯂꯕ ꯃꯇꯨꯡ ꯂꯣꯛꯇꯥꯛ ꯄꯥꯠꯀꯤ ꯁꯦꯟꯗ꯭ꯔꯥꯗ ꯆꯠꯈꯤ꯫ ꯃꯐꯝ ꯑꯗꯨꯗ ꯍꯥꯟꯅꯗꯒꯤ ꯂꯩꯔꯝꯂꯕ ꯃꯣꯏꯔꯥꯡ ACꯒꯤ MLA ꯊꯣꯉꯥꯝ ꯁꯥꯟꯇꯤꯅ ꯑꯃꯨꯛ ꯇꯔꯥꯝꯅ ꯑꯣꯛꯈꯤ꯫ ꯃꯤꯅꯤꯁꯇꯔꯅ ꯂꯣꯛꯇꯥꯛ ꯄꯥꯠꯇ ꯊꯨꯡꯂꯕ ꯃꯇꯨꯡ ꯃꯅꯤꯄꯨꯔꯒꯤ ꯒꯚꯔꯅꯔ ꯂꯛꯁꯃꯟ ꯑꯆꯥꯔꯌ, ꯊꯥꯡꯒ ACꯒꯤ MLA T Robindro, LDAꯒꯤ ꯆꯤꯌꯔꯃꯦꯟ M ꯑꯁꯅꯤꯀꯨꯃꯥꯔ ꯑꯃꯁꯨꯡ ꯕꯤꯁꯅꯨꯄꯨꯔ ꯗꯤꯁꯇ꯭ꯔꯤꯛꯀꯤ ꯃꯀꯣꯛ ꯊꯣꯡꯕ ꯑꯣꯐꯤꯁꯔꯁꯤꯡꯒ ꯄꯨꯟꯅ ꯃꯣꯏꯔꯥꯡꯒꯤ ꯅꯔꯥꯟꯁꯦꯅꯥ ꯃꯅꯤꯡ ꯂꯩꯀꯥꯏꯗ ꯂꯩꯕ PMJSYꯒꯤ ꯑꯃ꯭ꯔꯤꯠ ꯁꯔꯣꯕꯥꯔꯒꯤ ꯃꯈꯥꯗ ꯁꯥꯕ ꯄꯨꯈ꯭ꯔꯤ ꯌꯦꯡꯁꯤꯟꯈꯤ꯫ ꯇꯨꯡꯗ ꯐꯨꯕꯥꯂꯥꯗ ꯂꯩꯕ AAM Health and Wellness Centre, ꯅꯤꯡꯊꯧꯈꯣꯡꯗ ꯂꯩꯕ ꯍꯦꯟꯂꯨꯝ ꯀ꯭ꯂꯁꯇꯔ ꯁꯥꯏꯠ, ꯎꯄꯣꯛꯄꯤꯗ ꯂꯩꯕ PMAY ꯍꯥꯎꯁꯦꯁ ꯑꯃꯗꯤ ꯄꯣꯠꯁꯪꯕꯝꯗ MGNREGSꯀꯤ ꯃꯈꯥꯗ ꯁꯥꯕ ꯌꯨꯝꯁꯤꯡ ꯌꯦꯡꯁꯤꯟꯈꯤ꯫ ꯕꯤꯁꯅꯨꯄꯨꯔ ꯗꯤꯁꯇ꯭ꯔꯤꯛꯀꯤ DC ꯑꯣꯐꯤꯁꯇ ꯊꯨꯡꯂꯕ ꯃꯇꯨꯡ ꯃꯤꯅꯤꯁꯇꯔ, DC ꯑꯃꯗꯤ ꯑꯣꯐꯤꯁꯀꯤ ꯃꯀꯣꯛ ꯊꯣꯡꯕꯁꯤꯡ ꯌꯥꯎꯅ ꯔꯤꯚ꯭ꯌꯨ ꯃꯤꯇꯤꯡ ꯑꯃ ꯄꯥꯡꯊꯣꯛꯇꯨꯅ ꯁꯦꯟꯇꯔ ꯁ꯭ꯀꯤꯝ ꯀꯌꯥꯒꯤ ꯃꯇꯥꯡꯗ ꯈꯟꯅ ꯅꯩꯅꯈꯤ ꯍꯥꯏꯔꯤ꯫ मणिपुर के इस दौरे में हम केंद्र सरकार की स्कीम का ग्राउंड पर इम्प्लीमेंटेशन देखेंगे और डिस्ट्रिक्ट कलेक्टर बिष्णुपुर और उनकी टीम के साथ स्कीम, प्रोजेक्ट और प्रोग्राम का मणिपुर में इम्प्लीमेंटेशन के बारे में डिस्कशन करेंगे। हम हैंडलूम क्लस्टर, PM Awas Yojana के अंतर्गत बेनिफिशरी, आयुष्मान आरोग्य मंदिर की मुलाकात की है, अमृत सरोवर का निरीक्षण भी किया है। उत्तर पूर्व राज्यों का हमारे देश के विकास में विशेष महत्व है। इसे ध्यान में रखते हुए हमारे माननीय प्रधानमंत्री श्री नरेंद्र भाई मोदी जी के उत्तर पूर्व के राज्यों के उत्थान पर विशेष ध्यान दिया है, चाहे वह कनेक्टिविटी हो या बुनियादी ढांचे में सुधार। सरकार का ध्यान मणिपुर की समृद्धि के लिए अवसर पैदा करने पर केंद्रित है। हम सब मिलके काम करना है और सरकार की योजना का अधिकतम लाभ उठाना होगा।